حي على الفلاح. الحمد لله، الحمد لله رب العالمين، والعاقبة للمتقين، والصلاة والسلام على سيد الأنبياء والمرسلين، وعلى آله وأصحابه أجمعين، أما بعد. ꯏꯟꯁꯥꯟ ꯃꯤꯑꯣꯏꯕ ꯈꯨꯗꯤꯡꯃꯛꯀꯤ ꯔꯨꯍ ꯑꯁꯤ ꯃꯥꯒꯤ ꯃꯥꯒꯤ ꯃꯅꯥꯛꯇ ꯑꯜꯂꯥꯍꯒꯤ ꯃꯥꯏꯀꯩꯗꯒꯤ ꯑꯃꯥꯅꯠꯅꯤ꯫ ꯑꯜꯂꯥꯍꯒꯤ ꯃꯥꯏꯀꯩꯗꯒꯤ ꯄꯤꯕꯤꯔꯛꯂꯤꯕ ꯑꯃꯥꯅꯠ ꯑꯁꯤꯗ ꯈꯤꯌꯥꯅꯠ ꯇꯧꯕꯒꯤ ꯍꯛ ꯀꯅꯥꯒꯨꯝꯕ ꯃꯤ ꯑꯃꯕꯨ ꯍꯥꯁꯤꯜ ꯑꯣꯏꯗꯦ꯫ ꯈꯨꯗꯀꯨꯁꯤ ꯇꯧꯕ ꯍꯥꯏꯕꯗꯤ ꯃꯁꯥ ꯃꯊꯟꯇ ꯁꯤꯗꯣꯛꯄ ꯑꯁꯤ ꯑꯜꯂꯥꯍꯒꯤ ꯑꯃꯥꯅꯠꯇ ꯈꯤꯌꯥꯅꯠ ꯇꯧꯔꯤꯕꯅꯤ, ꯃꯔꯝ ꯑꯁꯤꯅ ꯍꯔꯥꯝꯅꯤ, ꯑꯆꯧꯕ ꯒꯨꯅꯥꯅꯤ꯫ ꯃꯔꯝꯗꯤ ꯊꯋꯥꯏ ꯂꯧꯕꯒꯤ ꯍꯛ ꯑꯜꯂꯥꯍ ꯈꯛꯇꯒꯤꯅꯤ꯫ ꯃꯁꯥ ꯃꯊꯟꯇ ꯁꯤꯗꯣꯛꯄ ꯍꯥꯏꯕꯗꯤ ꯐꯥꯁꯤ ꯌꯥꯟꯗꯨꯅ ꯁꯤꯗꯣꯛꯄ, ꯍꯨ ꯊꯛꯇꯨꯅ ꯅꯠꯇ꯭ꯔꯒ ꯊꯥꯡꯒꯨꯝꯕꯅ ꯂꯦꯟꯊꯠꯇꯨꯅ ꯁꯤꯗꯣꯛꯄ ꯅꯠꯇ꯭ꯔꯒ ꯑꯋꯥꯡꯕ ꯃꯐꯝ ꯑꯃꯗꯒꯤ ꯆꯣꯡꯊꯗꯨꯅ ꯁꯤꯗꯣꯛꯄ ꯑꯁꯤ ꯑꯆꯧꯕ ꯒꯨꯅꯥꯅꯤ꯫ ꯑꯜꯂꯥꯍꯒꯤ ꯅꯕꯤ ꯃꯨꯍꯝꯃꯗ ꯁꯜꯂꯜꯂꯥꯍꯨ ꯑꯂꯩꯍꯤ ꯋꯁꯜꯂꯝꯒꯤ ꯍꯗꯤꯁꯁꯤꯡꯗ ꯑꯜꯂꯥꯍꯒꯤ ꯅꯕꯤ ꯃꯨꯍꯝꯃꯗ ꯁꯜꯂꯜꯂꯥꯍꯨ ꯑꯂꯩꯍꯤ ꯋꯁꯜꯂꯝꯅ ꯑꯀꯟꯕ ꯑꯖꯥꯕꯀꯤ ꯄꯥꯎꯖꯦꯜ ꯇꯝꯕꯤꯔꯝꯃꯤ꯫ ꯍꯗꯤꯁꯇ ꯂꯥꯛꯏ, ꯑꯜꯂꯥꯍꯒꯤ ꯅꯕꯤ ꯃꯨꯍꯝꯃꯗ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯀꯅꯥꯒꯨꯝꯕꯅ ꯀꯔꯤꯒꯨꯝꯕ ꯄꯣꯠ ꯑꯃꯒ ꯈꯨꯗꯀꯨꯁꯤ ꯇꯧꯔꯕ, ꯍꯥꯏꯕꯗꯤ ꯃꯁꯥ ꯃꯊꯟꯇ ꯁꯤꯗꯣꯛꯂꯕꯗꯤ, ꯑꯗꯨꯒꯨꯝꯂꯕ ꯃꯤ ꯑꯗꯨꯕꯨ ꯖꯍꯟꯅꯝꯗ, ꯖꯍꯟꯅꯝꯒꯤ ꯃꯩꯗ ꯄꯣꯠ ꯑꯗꯨꯒ, ꯍꯥꯏꯕꯗꯤ ꯁꯤꯗꯣꯛꯈ꯭ꯔꯤꯕ ꯃꯑꯣꯡ ꯑꯗꯨꯗ ꯑꯖꯥꯕ ꯄꯤꯒꯅꯤ꯫ ꯕꯨꯈꯥꯔꯤ ꯁꯔꯤꯐ꯫ ꯑꯜꯂꯥꯍꯒꯤ ꯅꯕꯤ ꯃꯨꯍꯝꯃꯗ ꯁꯜꯂꯜꯂꯥꯍꯨ ꯑꯂꯩꯍꯤ ꯋꯁꯜꯂꯝꯒꯤ ꯍꯗꯤꯁ ꯑꯃꯗ ꯑꯁꯨꯝꯅ ꯂꯥꯛꯏ, ꯍꯖꯔꯠ ꯑꯕꯨ ꯍꯨꯔꯩꯔꯥ ꯔꯖꯤꯌꯜꯂꯥꯍꯨ ꯑꯟꯍꯨꯅ ꯍꯥꯏ, ꯑꯜꯂꯥꯍꯒꯤ ꯅꯕꯤ ꯃꯨꯍꯝꯃꯗ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯀꯅꯥꯒꯨꯝꯕꯅ ꯃꯁꯥꯅ ꯃꯁꯥꯒꯤ ꯃꯉꯛ ꯆꯦꯛꯈꯠꯂꯒ ꯈꯨꯗꯀꯨꯁꯤ ꯇꯧꯔꯕ, ꯍꯥꯏꯕꯗꯤ ꯃꯁꯥ ꯃꯊꯟꯇ ꯁꯤꯗꯣꯛꯂꯕꯗꯤ, ꯍꯥꯏꯕꯗꯤ ꯐꯥꯁꯤ ꯌꯥꯜꯂꯒ ꯁꯤꯗꯣꯛꯂꯕꯗꯤ, ꯑꯗꯨꯒꯨꯝꯂꯕ ꯃꯤ ꯑꯗꯨ ꯖꯍꯟꯅꯝꯒꯤ ꯃꯩꯗ ꯃꯁꯥꯒꯤ ꯃꯉꯛ ꯆꯦꯛꯈꯠꯇꯨꯅ ꯑꯗꯨꯝ ꯂꯩꯒꯅꯤ, ꯍꯥꯏꯕꯗꯤ ꯐꯥꯁꯤ ꯌꯥꯟꯗꯨꯅ ꯑꯗꯨꯝ ꯂꯩꯒꯅꯤ꯫ ꯑꯗꯨꯒ ꯀꯅꯥꯒꯨꯝꯕꯅ ꯅꯦꯖꯥꯅ ꯍꯥꯏꯕꯗꯤ ꯊꯥꯡꯒꯨꯝꯕ ꯁꯨꯔꯤꯒꯨꯝꯕꯅ ꯊꯤꯟꯗꯠꯂꯒ ꯁꯤꯗꯣꯛꯂꯕꯗꯤ, ꯑꯗꯨꯒꯨꯝꯂꯕ ꯃꯤ ꯑꯗꯨ ꯖꯍꯟꯅꯝꯗ ꯃꯁꯥꯅ ꯃꯁꯥꯕꯨ ꯊꯤꯟꯗꯠꯀꯅꯤ, ꯂꯦꯟꯊꯠꯀꯅꯤ꯫ ꯕꯨꯈꯥꯔꯤ ꯁꯔꯤꯐ꯫ ꯍꯗꯤꯁ ꯑꯃꯗꯅ ꯑꯁꯨꯝꯅ ꯂꯥꯛꯏ, ꯍꯖꯔꯠ ꯑꯕꯨ ꯍꯨꯔꯩꯔꯥ ꯔꯖꯤꯌꯜꯂꯥꯍꯨ ꯑꯟꯍꯨꯅ ꯍꯥꯏ, ꯑꯜꯂꯥꯍꯒꯤ ꯅꯕꯤ ꯃꯨꯍꯝꯃꯗ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯀꯅꯥꯒꯨꯝꯕꯅ ꯑꯊꯧꯕ ꯌꯣꯠ, ꯍꯥꯏꯕꯗꯤ ꯊꯥꯡ ꯁꯨꯔꯤꯅ ꯂꯦꯟꯊꯠꯂꯒ, ꯊꯤꯟꯗꯠꯂꯒ ꯃꯁꯥ ꯃꯊꯟꯇ ꯁꯤꯗꯣꯛꯂꯕꯗꯤ, ꯀꯌꯥꯃꯠꯀꯤ ꯅꯨꯃꯤꯠꯇ ꯊꯥꯡ ꯑꯗꯨ, ꯁꯨꯔꯤ ꯑꯗꯨ ꯃꯈꯨꯠꯅ ꯄꯥꯏꯔꯒ ꯂꯥꯛꯀꯅꯤ꯫ ꯑꯗꯨꯒ ꯖꯍꯟꯅꯝꯒꯤ ꯃꯩꯗ ꯃꯇꯝ ꯆꯨꯞꯄ ꯊꯥꯡ ꯑꯗꯨꯅ, ꯁꯨꯔꯤ ꯑꯗꯨꯅ ꯊꯤꯟꯗꯠꯇꯨꯅ, ꯂꯦꯟꯊꯠꯇꯨꯅ ꯂꯩꯒꯅꯤ꯫ ꯑꯗꯨꯒ ꯀꯅꯥꯒꯨꯝꯕꯅ ꯍꯨ ꯊꯛꯇꯨꯅ ꯁꯤꯗꯣꯛꯂꯕꯗꯤ, ꯀꯌꯥꯃꯠꯀꯤ ꯅꯨꯃꯤꯠꯇ ꯍꯨ ꯑꯗꯨ ꯈꯨꯠꯅ ꯄꯥꯏꯒꯅꯤ, ꯑꯗꯨꯒ ꯖꯍꯟꯅꯝꯒꯤ ꯃꯩꯗ ꯍꯨ ꯑꯗꯨ ꯊꯛꯇꯨꯅ ꯑꯗꯨꯝ ꯂꯩꯒꯅꯤ꯫ ꯑꯗꯨꯒ ꯀꯅꯥꯒꯨꯝꯕꯅ ꯆꯤꯡ ꯅꯠꯇ꯭ꯔꯒ ꯑꯋꯥꯡꯕ ꯃꯐꯝ ꯑꯃꯗꯒꯤ ꯆꯣꯡꯊꯗꯨꯅ ꯁꯤꯗꯣꯛꯂꯕꯗꯤ, ꯖꯍꯟꯅꯝꯒꯤ ꯃꯩꯗ ꯃꯇꯝ ꯆꯨꯞꯄ ꯆꯤꯡꯗꯒꯤ ꯆꯣꯡꯊꯔꯒ ꯁꯤꯗꯣꯛꯇꯨꯅ ꯂꯩꯒꯅꯤ꯫ ꯃꯨꯁꯂꯤꯝ ꯁꯔꯤꯐ꯫ ꯑꯜꯂꯥꯍꯅ ꯃꯨꯁꯜꯃꯥꯟ ꯈꯨꯗꯤꯡꯃꯛꯄꯨ ꯑꯁꯤꯒꯨꯝꯂꯕ ꯑꯜꯂꯥꯍꯅ ꯄꯥꯝꯗꯕ ꯒꯨꯅꯥꯒꯤ ꯊꯕꯛꯁꯤꯡ ꯑꯁꯤꯗꯒꯤ ꯀꯟꯕꯤꯕ ꯑꯣꯏꯁꯅꯨ꯫ آمين. وآخر دعوانا أن الحمد لله رب العالمين.